ꯐ꯭ꯔꯦꯟꯁ, ꯃꯌꯥꯝꯒꯤꯗꯃꯛꯇ ꯉꯁꯤ ꯑꯩꯅ ꯄꯨꯔꯛꯂꯤꯕ ꯚꯤꯗꯤꯑꯣ ꯑꯁꯤ ꯀ꯭ꯂꯥꯎꯗ ꯃꯥꯏꯅꯤꯡꯒꯤ ꯁꯥꯏꯠ ꯑꯃꯒꯤ ꯃꯔꯝꯗꯅꯤ꯫ ꯑꯩꯈꯣꯏꯅ ꯁꯥꯏꯠ ꯑꯁꯤꯗ ꯔꯦꯖꯤꯁꯇꯔ ꯇꯧꯕꯒ ꯕꯣꯅꯁ ꯑꯣꯏꯅ 2500 ꯒꯤꯒꯥꯍꯔꯁ ꯄꯔ ꯁꯦꯀꯦꯟꯒꯤ ꯍꯦꯁ ꯄꯥꯋꯔ ꯑꯩꯈꯣꯏ ꯐ꯭ꯔꯤꯗ ꯐꯪꯉꯤ꯫ ꯑꯗꯨꯒ ꯑꯩꯈꯣꯏꯅ ꯐꯪꯉꯤꯕ ꯕꯣꯅꯁ ꯑꯁꯤꯅ ꯇꯣꯉꯥꯟ ꯇꯣꯉꯥꯟꯕ ꯀꯣꯏꯟ ꯀꯌꯥ ꯑꯃ ꯃꯥꯏꯅꯤꯡ ꯇꯧꯖꯕ ꯌꯥꯏ꯫ ꯐ꯭ꯔꯦꯟꯁ, ꯑꯌꯥꯝꯕ ꯏꯆꯤꯟ ꯏꯅꯥꯎꯁꯤꯡꯅ ꯃꯥꯏꯅꯤꯡꯒꯤ ꯃꯔꯝꯗ ꯈꯪꯉꯝꯗꯕꯁꯨ ꯌꯥꯏ꯫ ꯑꯗꯨꯃꯛꯄꯨ ꯅꯈꯣꯏ ꯒꯨꯒꯜꯗ ꯁꯔꯆ ꯇꯧꯔꯒ ꯌꯦꯡꯉꯨ, ꯃꯥꯏꯅꯤꯡꯒꯤ ꯃꯔꯝꯗ ꯏꯟꯐꯣꯔꯃꯦꯁꯟ ꯀꯌꯥ ꯑꯃ ꯐꯪꯒꯅꯤ꯫ ꯐ꯭ꯔꯦꯟꯁ, ꯑꯦꯁꯤꯌꯥꯒꯤ ꯃꯅꯨꯡꯗ ꯁꯅꯥ ꯑꯃꯗꯤ ꯀꯣꯏꯂꯥꯒꯤ ꯃꯥꯏꯅꯤꯡ ꯇꯧꯕꯒꯨꯝꯅ ꯀ꯭ꯔꯤꯞꯇꯣ ꯀꯔꯦꯟꯁꯤꯒꯤꯁꯨ ꯃꯥꯏꯅꯤꯡ ꯇꯧꯕ ꯌꯥꯏ꯫ ꯏꯆꯤꯟ ꯏꯅꯥꯎꯁꯤꯡꯅ ꯀ꯭ꯂꯥꯎꯗ ꯃꯥꯏꯅꯤꯡ ꯑꯃꯗꯤ ꯍꯥꯔꯗꯋꯦꯌꯔ ꯃꯥꯏꯅꯤꯡ ꯀꯔꯤꯅꯣ ꯍꯥꯏꯕ ꯑꯁꯤ ꯈꯪꯗꯦ ꯍꯥꯏ ꯇꯥꯔꯒꯗꯤ, ꯑꯩ ꯅꯈꯣꯏ ꯃꯌꯥꯝꯗ ꯁꯝꯂꯞꯄ ꯑꯃ ꯇꯥꯛꯀꯦ꯫ ꯐ꯭ꯔꯦꯟꯁ, ꯀ꯭ꯂꯥꯎꯗ ꯃꯥꯏꯅꯤꯡ ꯀꯔꯤꯅꯣ ꯍꯥꯏ ꯇꯥꯔꯒꯗꯤ, ꯑꯦꯁꯤꯌꯥꯒꯤ ꯃꯅꯨꯡꯗ ꯑꯆꯧ ꯑꯆꯧꯕ ꯀ꯭ꯔꯤꯞꯇꯣ ꯃꯥꯏꯅꯤꯡ ꯇꯧꯕꯒꯤ ꯐꯥꯔꯝ ꯀꯌꯥ ꯑꯃ ꯂꯩ꯫ ꯑꯩꯈꯣꯏ ꯀ꯭ꯔꯤꯞꯇꯣ ꯃꯥꯏꯅꯤꯡ ꯐꯥꯔꯝ ꯑꯁꯤꯗ ꯏꯟꯚꯦꯁꯠꯃꯦꯟꯠ ꯄ꯭ꯂꯥꯟ ꯑꯃꯗꯤ ꯅꯣꯟ ꯏꯟꯚꯦꯁꯠꯃꯦꯟꯠ ꯄ꯭ꯂꯥꯟ ꯑꯃ ꯂꯧꯖꯔꯒ ꯑꯩꯈꯣꯏ ꯖꯣꯏꯟ ꯑꯣꯏꯕ ꯌꯥꯏ꯫ ꯑꯩꯅ ꯂꯧꯖꯕ ꯄ꯭ꯂꯥꯟꯒꯤ ꯃꯇꯨꯡ ꯏꯟꯅ ꯍꯦꯁ ꯄꯥꯋꯔ ꯐꯪꯉꯤ, ꯑꯗꯨꯒ ꯑꯩꯒꯤ ꯍꯦꯁ ꯄꯥꯋꯔꯒꯤ ꯃꯇꯨꯡ ꯏꯟꯅ ꯃꯥꯏꯅꯤꯡꯗꯒꯤ ꯐꯪꯂꯛꯄ ꯔꯤꯋꯥꯔꯗ ꯑꯩꯈꯣꯏꯗ ꯀꯣꯏꯟ ꯑꯣꯏꯅ ꯐꯪꯉꯤ꯫ ꯑꯗꯨꯒ ꯍꯥꯔꯗꯋꯦꯌꯔ ꯃꯥꯏꯅꯤꯡ ꯀꯔꯤꯅꯣ ꯍꯥꯏ ꯇꯥꯔꯒꯗꯤ, ꯏꯁꯥꯒꯤ ꯀꯝꯄ꯭ꯌꯨꯇꯔꯒꯤ ꯁꯦꯇꯞ ꯑꯃ ꯇꯧꯖꯔꯒ ꯁꯣꯐꯠꯋꯦꯌꯔꯒꯤ ꯃꯇꯦꯡꯅ ꯑꯩꯈꯣꯏ ꯀ꯭ꯔꯤꯞꯇꯣ ꯃꯥꯏꯟ ꯇꯧꯖꯕ ꯌꯥꯏ꯫ ꯑꯩꯒꯤ ꯀꯝꯄ꯭ꯌꯨꯇꯔꯒꯤ ꯀꯦꯄꯥꯁꯤꯇꯤꯒꯤ ꯃꯇꯨꯡ ꯏꯟꯅ ꯍꯦꯁ ꯄꯥꯋꯔ ꯐꯪꯉꯤ, ꯑꯗꯨꯒ ꯑꯩꯒꯤ ꯍꯦꯁ ꯄꯥꯋꯔꯒꯤ ꯃꯇꯨꯡ ꯏꯟꯅ ꯑꯩꯈꯣꯏꯗ ꯔꯤꯋꯥꯔꯗ ꯑꯣꯏꯅ ꯀꯣꯏꯟ ꯐꯪꯉꯤ꯫ ꯐ꯭ꯔꯦꯟꯁ, ꯑꯩꯈꯣꯏ ꯀ꯭ꯔꯤꯞꯇꯣ ꯀꯔꯦꯟꯁꯤ ꯕꯥꯏ ꯇꯧꯕ ꯑꯃꯗꯤ ꯍꯥꯔꯗꯋꯦꯌꯔ ꯃꯥꯏꯅꯤꯡ ꯑꯃꯗꯤ ꯀ꯭ꯂꯥꯎꯗ ꯃꯥꯏꯅꯤꯡ ꯇꯧꯕꯒꯤꯗꯃꯛꯇ ꯄꯩꯁꯥ ꯈꯔꯆ ꯆꯥꯎꯅ ꯆꯪꯉꯤ꯫ ꯑꯗꯨꯃꯛꯄꯨ ꯀ꯭ꯂꯥꯎꯗ ꯃꯥꯏꯅꯤꯡꯒꯤ ꯁꯥꯏꯠ ꯀꯌꯥ ꯑꯃ ꯂꯩ꯫ ꯑꯩꯈꯣꯏꯅ ꯁꯥꯏꯠ ꯑꯁꯤꯗ ꯔꯦꯖꯤꯁꯇꯔ ꯇꯧꯕ ꯃꯇꯝꯗ ꯁꯥꯏꯠꯀꯤ ꯃꯥꯏꯀꯩꯗꯒꯤ ꯑꯩꯈꯣꯏꯗ ꯕꯣꯅꯁ ꯑꯣꯏꯅ ꯒꯤꯒꯥꯍꯔꯁ ꯄꯥꯋꯔ ꯑꯩꯈꯣꯏꯗ ꯐ꯭ꯔꯤꯗ ꯄꯤ꯫ ꯐ꯭ꯔꯦꯟꯁ, ꯑꯩꯈꯣꯏ ꯑꯌꯥꯝꯕ ꯏꯟꯚꯦꯁꯠꯃꯦꯟꯠ ꯇꯧꯕꯒꯤꯗꯃꯛꯇ ꯄꯩꯁꯥ ꯂꯩꯅꯗꯦ꯫ ꯑꯗꯨꯃꯛꯄꯨ ꯑꯩꯈꯣꯏ ꯐ꯭ꯔꯤꯗ ꯐꯪꯉꯤꯕ ꯒꯤꯒꯥꯍꯔꯁ ꯄꯥꯋꯔ ꯑꯁꯤꯅ ꯑꯩꯈꯣꯏ ꯐ꯭ꯔꯤꯗ ꯀꯣꯏꯟ ꯃꯥꯏꯟ ꯇꯧꯖꯕ ꯌꯥꯏ꯫ ꯑꯗꯨꯒ ꯃꯇꯤꯛ ꯆꯥꯕ ꯑꯦꯃꯥꯎꯟꯠ ꯑꯃ ꯑꯣꯏꯔꯕꯩ ꯃꯇꯨꯡꯗ ꯑꯩꯈꯣꯏ ꯋꯥꯂꯦꯠꯇ ꯋꯤꯗ꯭ꯔꯣ ꯂꯧꯖꯕ ꯌꯥꯏ꯫ ꯐ꯭ꯔꯦꯟꯁ, ꯑꯩꯈꯣꯏ ꯀ꯭ꯂꯥꯎꯗ ꯃꯥꯏꯅꯤꯡꯒꯤꯗꯃꯛꯇ ꯊꯕꯛ ꯁꯨꯒꯗꯕꯁꯨ ꯅꯠꯇꯦ, ꯑꯗꯨꯒ ꯑꯩꯈꯣꯏ 24 ꯑꯋꯥꯔꯁ ꯑꯩꯈꯣꯏ ꯃꯣꯕꯥꯏꯜ ꯌꯨꯁ ꯇꯧꯒꯗꯕꯁꯨ ꯅꯠꯇꯦ, ꯑꯗꯨꯒ ꯀꯝꯄ꯭ꯌꯨꯇꯔ ꯌꯨꯁ ꯇꯧꯒꯗꯕꯁꯨ ꯅꯠꯇꯦ, ꯑꯗꯨꯒ ꯑꯩꯈꯣꯏ ꯁꯥꯏꯠ ꯑꯁꯤꯗ ꯗꯦꯂꯤ ꯂꯣꯒꯏꯟ ꯇꯧꯗꯨꯅ ꯚꯤꯖꯤꯠ ꯇꯧꯒꯗꯕꯁꯨ ꯅꯠꯇꯦ꯫ ꯐ꯭ꯔꯦꯟꯁ, ꯉꯁꯤ ꯑꯩꯅ ꯅꯈꯣꯏ ꯃꯌꯥꯝꯒꯤꯗꯃꯛꯇ ꯄꯨꯔꯛꯂꯤꯕ ꯀ꯭ꯂꯥꯎꯗ ꯃꯥꯏꯅꯤꯡꯒꯤ ꯁꯥꯏꯠ ꯑꯁꯤ ꯁꯨꯞꯅꯇꯒꯤ ꯅꯨꯃꯤꯠ 24ꯅꯤꯇ ꯁꯨꯔꯤ꯫ ꯑꯗꯨꯒ ꯁꯥꯏꯠ ꯑꯁꯤꯒꯤ ꯇꯣꯇꯦꯜ ꯌꯨꯖꯔꯁ 30,120ꯅꯤ꯫ ꯑꯗꯨꯒ ꯁꯥꯏꯠ ꯑꯁꯤꯗ ꯃꯌꯥꯝꯅ ꯏꯟꯚꯦꯁꯠꯃꯦꯟꯠ ꯇꯧꯈꯤꯕ ꯑꯦꯃꯥꯎꯟꯠ 13,888 USDꯅꯤ꯫ ꯐ꯭ꯔꯦꯟꯁ, ꯁꯥꯏꯠ ꯑꯁꯤꯗ ꯑꯩꯈꯣꯏ ꯃꯥꯏꯅꯤꯡ ꯇꯧꯕꯒꯤꯗꯃꯛꯇ ꯏꯀ꯭ꯋꯤꯞꯃꯦꯟꯠ ꯑꯍꯨꯝ ꯑꯦꯚꯥꯏꯂꯦꯕꯜꯅꯤ꯫ ꯑꯩꯈꯣꯏꯅ ꯁꯥꯏꯠ ꯑꯁꯤꯗ ꯔꯦꯖꯤꯁꯇ꯭ꯔꯦꯁꯟ ꯇꯧꯕꯒ ꯑꯩꯈꯣꯏ ꯁꯥꯏꯠ ꯑꯁꯤꯒꯤ ꯃꯥꯏꯀꯩꯗꯒꯤ ꯑꯍꯥꯟꯕ ꯏꯀ꯭ꯋꯤꯞꯃꯦꯟꯠꯇ ꯑꯩꯈꯣꯏ 2500ꯀꯤ ꯒꯤꯒꯥꯍꯔꯠꯁ ꯐ꯭ꯔꯤꯗ ꯐꯪꯉꯤ, ꯑꯗꯨꯒ ꯑꯅꯤꯁꯨꯕ ꯏꯀ꯭ꯋꯤꯞꯃꯦꯟꯠꯇ 25 ꯃꯦꯒꯥꯍꯔꯠꯁ ꯑꯩꯈꯣꯏ ꯐ꯭ꯔꯤꯗ ꯐꯪꯉꯤ, ꯑꯗꯨꯒ ꯑꯍꯨꯝꯁꯨꯕ ꯏꯀ꯭ꯋꯤꯞꯃꯦꯟꯠꯇ 135 ꯃꯦꯒꯥꯍꯔꯠꯁ ꯑꯩꯈꯣꯏ ꯐ꯭ꯔꯤꯗ ꯐꯪꯉꯤ꯫ ꯑꯗꯨꯒ ꯇꯣꯉꯥꯟ ꯇꯣꯉꯥꯟꯕ ꯏꯀ꯭ꯋꯤꯞꯃꯦꯟꯠꯀꯤ ꯇꯣꯉꯥꯟ ꯇꯣꯉꯥꯟꯕ ꯑꯩꯈꯣꯏ ꯀꯣꯏꯟ ꯃꯥꯏꯟ ꯇꯧꯖꯕ ꯌꯥꯏ꯫ ꯑꯗꯨꯒ ꯐ꯭ꯔꯦꯟꯁ, ꯑꯩꯈꯣꯏ ꯁꯥꯏꯠ ꯑꯁꯤꯒꯤ ꯑꯦꯐꯤꯂꯦꯠ ꯄ꯭ꯔꯣꯒ꯭ꯔꯥꯝꯒꯤ ꯂꯦꯚꯦꯜ ꯑꯍꯨꯝꯒꯤ ꯏꯟꯀꯝꯁꯨ ꯐꯪꯉꯤ꯫ ꯑꯍꯥꯟꯕ ꯂꯦꯚꯦꯜꯗ 7% ꯐꯪꯒꯅꯤ, ꯑꯗꯨꯒ ꯑꯅꯤꯁꯨꯕ ꯂꯦꯚꯦꯜꯗ 2% ꯐꯪꯒꯅꯤ, ꯑꯗꯨꯒ ꯑꯍꯨꯝꯁꯨꯕ ꯂꯦꯚꯦꯜꯗ 1%ꯒꯤ ꯕꯦꯅꯤꯐꯤꯠ ꯐꯪꯒꯅꯤ꯫ ꯐ꯭ꯔꯦꯟꯁ, ꯑꯩꯈꯣꯏ ꯁꯥꯏꯠ ꯑꯁꯤꯗ ꯀꯔꯝ ꯍꯥꯏꯅ ꯔꯦꯖꯤꯁꯇꯔ ꯇꯧꯅꯤ, ꯑꯗꯨꯒ ꯀꯔꯝ ꯍꯥꯏꯅ ꯃꯥꯏꯅꯤꯡ ꯁ꯭ꯇꯥꯔꯠ ꯇꯧꯅꯤ, ꯑꯁꯤꯒꯤ ꯃꯔꯝꯗ ꯗꯤꯇꯦꯜꯁꯇ ꯈꯪꯁꯤ꯫ ꯁꯥꯏꯠꯀꯤ ꯃꯤꯡ ꯃꯥꯏꯅꯤꯡ ꯁꯦꯟꯇꯔ ꯂꯤꯃꯤꯇꯦꯗ ꯀꯧꯏ꯫ ꯑꯗꯨꯒ ꯁꯥꯏꯠꯀꯤ ꯂꯤꯡꯛ ꯚꯤꯗꯤꯑꯣꯒꯤ ꯗꯦꯁꯀ꯭ꯔꯤꯞꯁꯟꯗ ꯍꯥꯞꯈ꯭ꯔꯕꯅꯤ꯫ ꯅꯈꯣꯏꯅ ꯂꯤꯡꯛ ꯑꯁꯤꯗ ꯀ꯭ꯂꯤꯛ ꯇꯧꯕꯒ ꯅꯈꯣꯏꯒꯤ ꯃꯥꯡꯗ ꯄꯦꯖ ꯑꯁꯤ ꯂꯥꯛꯀꯅꯤ꯫ ꯑꯩꯈꯣꯏ ꯁꯥꯏꯠ ꯑꯁꯤꯗ ꯔꯦꯖꯤꯁꯇ꯭ꯔꯦꯁꯟ ꯇꯧꯕꯒꯤꯗꯃꯛꯇ ꯁꯤꯝꯄ꯭ꯂꯤ ꯔꯦꯖꯤꯁꯇ꯭ꯔꯦꯁꯟꯒꯤ ꯑꯣꯞꯁꯟ ꯑꯁꯤꯗ ꯀ꯭ꯂꯤꯛ ꯇꯧꯅꯤ꯫ ꯑꯩꯈꯣꯏꯒꯤ ꯃꯥꯡꯗ ꯔꯦꯖꯤꯁꯇ꯭ꯔꯦꯁꯟꯒꯤ ꯐꯣꯔꯝ ꯑꯃ ꯂꯥꯛꯑꯦ꯫ ꯑꯁꯤꯗ ꯑꯍꯥꯟꯕꯗ ꯑꯩꯈꯣꯏ ꯌꯨꯖꯔ ꯅꯦꯝ ꯍꯥꯞꯀꯅꯤ, ꯑꯗꯨꯒ ꯑꯅꯤꯁꯨꯕꯗ ꯏꯃꯦꯜ ID ꯍꯥꯞꯀꯅꯤ, ꯑꯗꯨꯒ ꯑꯍꯨꯝꯁꯨꯕꯗ ꯏꯁꯥꯒꯤ ꯄꯥꯁꯋꯥꯔꯗ ꯑꯃ ꯁꯦꯠ ꯇꯧꯅꯤ, ꯑꯗꯨꯒ ꯃꯔꯤꯁꯨꯕꯗ ꯑꯩꯈꯣꯏ ꯍꯟꯅ ꯄꯥꯁꯋꯥꯔꯗ ꯀꯟꯐꯔꯝ ꯇꯧꯅꯤ, ꯑꯗꯨꯒ "I am not robot" ꯑꯁꯤ ꯀ꯭ꯂꯤꯛ ꯇꯧꯔꯒ ꯑꯩꯈꯣꯏ ꯀꯦꯞꯆꯥ ꯁꯣꯜꯚ ꯇꯧꯅꯤ꯫ ꯑꯗꯨꯒꯤ ꯃꯇꯨꯡꯗ "I agree with the rule" ꯑꯁꯤ ꯇꯤꯛ ꯇꯧꯔꯕ ꯃꯇꯨꯡꯗ ꯁꯤꯝꯄ꯭ꯂꯤ ꯁꯥꯏꯟ ꯑꯞꯇ ꯀ꯭ꯂꯤꯛ ꯇꯧꯅꯤ꯫ ꯍꯧꯖꯤꯛ ꯅꯈꯣꯏ ꯁꯥꯏꯠ ꯑꯁꯤꯗ ꯔꯦꯖꯤꯁꯇ꯭ꯔꯦꯁꯟ ꯑꯣꯏꯔꯦ꯫ ꯃꯊꯪꯗ ꯌꯨꯖꯔ ꯅꯦꯝ ꯑꯃꯗꯤ ꯄꯥꯁꯋꯥꯔꯗ ꯍꯥꯞꯄꯒ "I am not robot" ꯑꯁꯤꯗ ꯀ꯭ꯂꯤꯛ ꯇꯧꯔꯒ ꯀꯦꯞꯆꯥ ꯁꯣꯜꯚ ꯇꯧꯔꯕ ꯃꯇꯨꯡꯗ ꯑꯩ ꯍꯧꯖꯤꯛ ꯁꯥꯏꯅꯤꯡ ꯏꯟꯗ ꯀ꯭ꯂꯤꯛ ꯇꯧꯔꯒ ꯁꯥꯏꯠ ꯑꯁꯤꯗ ꯂꯣꯒꯏꯟ ꯇꯧꯅꯤ꯫ ꯐ꯭ꯔꯦꯟꯁ, ꯑꯩꯈꯣꯏ ꯍꯧꯖꯤꯛ ꯁꯥꯏꯠ ꯑꯁꯤꯗ ꯂꯣꯒꯏꯟ ꯑꯣꯏꯔꯦ꯫ ꯑꯍꯥꯟꯕꯗ ꯕꯦꯂꯦꯟꯁꯀꯤ ꯑꯣꯞꯁꯟ ꯐꯪꯉꯤ, ꯑꯗꯨꯒ ꯃꯊꯪꯗ ꯃꯥꯏꯅꯤꯡꯒꯤ ꯑꯣꯞꯁꯟ ꯐꯪꯉꯤ꯫ ꯑꯩꯈꯣꯏ ꯍꯧꯖꯤꯛ ꯃꯥꯏꯅꯤꯡ ꯁ꯭ꯇꯥꯔꯠ ꯇꯧꯁꯤ꯫ ꯑꯩꯈꯣꯏ ꯃꯥꯏꯅꯤꯡ ꯁ꯭ꯇꯥꯔꯠ ꯇꯧꯒꯦ ꯍꯥꯏ ꯇꯥꯔꯒꯗꯤ ꯑꯁꯤꯗ ꯃꯥꯏꯅꯤꯡꯒꯤ ꯑꯣꯞꯁꯟ ꯑꯁꯤꯗ ꯀ꯭ꯂꯤꯛ ꯇꯧꯅꯤ꯫ ꯍꯧꯖꯤꯛ ꯑꯩꯈꯣꯏꯒꯤ ꯃꯥꯡꯗ ꯏꯀ꯭ꯋꯤꯞꯃꯦꯟꯠ ꯑꯍꯨꯝ ꯁꯣ ꯇꯧꯔꯦ꯫ ꯑꯍꯥꯟꯕ ꯏꯀ꯭ꯋꯤꯞꯃꯦꯟꯠꯇ ꯑꯩꯈꯣꯏ ꯁꯥꯏꯠ ꯑꯁꯤꯒꯤ ꯃꯥꯏꯀꯩꯗꯒꯤ 2500 ꯒꯤꯒꯥꯍꯔꯠꯁ ꯑꯩꯈꯣꯏ ꯐ꯭ꯔꯤꯗ ꯐꯪꯉꯤ꯫ ꯑꯗꯨꯒ ꯑꯍꯥꯟꯕ ꯏꯀ꯭ꯋꯤꯞꯃꯦꯟꯠꯇ ꯑꯩꯈꯣꯏ ꯀꯣꯏꯟ ꯃꯔꯤ ꯃꯥꯏꯟ ꯇꯧꯖꯕ ꯌꯥꯏ꯫ ꯕꯤꯠꯀꯣꯏꯟ, ꯕꯤꯠꯀꯣꯏꯟ ꯀꯦꯁ, ꯕꯤꯠꯀꯣꯏꯟ SV, ꯑꯗꯨꯒ SYS coin ꯑꯩꯈꯣꯏ ꯃꯥꯏꯟ ꯇꯧꯖꯕ ꯌꯥꯏ꯫ ꯑꯩꯈꯣꯏ ꯇꯣꯉꯥꯟ ꯇꯣꯉꯥꯟꯕ ꯏꯀ꯭ꯋꯤꯞꯃꯦꯟꯠꯇ ꯇꯣꯉꯥꯟ ꯇꯣꯉꯥꯟꯕ ꯀꯣꯏꯟ ꯃꯥꯏꯅꯤꯡ ꯇꯧꯖꯕ ꯌꯥꯏ꯫ ꯑꯩꯈꯣꯏꯅ ꯃꯥꯏꯅꯤꯡ ꯇꯧꯅꯤꯡꯕ ꯀꯣꯏꯟꯒꯤ ꯃꯃꯥꯡꯗ ꯎꯔꯤꯕ ꯑꯁꯤꯒꯤ ꯕꯤꯟꯗꯨ ꯑꯁꯤꯗ ꯇꯦꯞ ꯇꯧꯔꯒ ꯑꯁꯤ ꯆꯤꯡꯅ ꯄꯨꯔꯒ ꯑꯁꯤꯗ ꯑꯩꯈꯣꯏ 100%ꯇ ꯊꯝꯃꯒ ꯂꯣꯏꯔꯦ꯫ ꯑꯣꯇꯣꯃꯦꯇꯤꯛ ꯃꯥꯏꯅꯤꯡ ꯁ꯭ꯇꯥꯔꯠ ꯑꯣꯏꯅꯤ꯫ ꯑꯍꯥꯟꯕ ꯏꯀ꯭ꯋꯤꯞꯃꯦꯟꯇ ꯑꯩ ꯕꯤꯠꯀꯣꯏꯟ ꯀꯦꯁ ꯃꯥꯏꯅꯤꯡ ꯇꯧꯔꯤ, ꯑꯗꯨꯒ ꯑꯩꯒꯤ ꯇꯣꯇꯦꯜ ꯃꯥꯏꯅꯤꯡ 0.001ꯅꯤ꯫ ꯑꯗꯨꯒ ꯑꯅꯤꯁꯨꯕ ꯏꯀ꯭ꯋꯤꯞꯃꯦꯟꯇꯁꯨ ꯁꯦꯝ ꯄ꯭ꯔꯣꯁꯦꯁꯅꯤ꯫ ꯑꯁꯤꯗꯒꯤ ꯑꯩꯈꯣꯏꯅ ꯃꯥꯏꯅꯤꯡ ꯇꯧꯅꯤꯡꯕ ꯀꯣꯏꯟꯒꯤ ꯃꯃꯥꯡꯗ ꯎꯔꯤꯕ ꯕꯤꯟꯗꯨ ꯑꯁꯤ ꯆꯤꯡꯉꯒ ꯑꯁꯤꯗ 100%ꯇ ꯊꯝꯃꯒ ꯂꯣꯏꯔꯦ꯫ ꯑꯣꯇꯣꯃꯦꯇꯤꯛ ꯃꯥꯏꯅꯤꯡ ꯁ꯭ꯇꯥꯔꯠ ꯑꯣꯏꯅꯤ꯫ ꯑꯅꯤꯁꯨꯕ ꯏꯀ꯭ꯋꯤꯞꯃꯦꯟꯇ ꯑꯩꯒꯤ ꯂꯥꯏꯠꯀꯣꯏꯟꯗ ꯃꯥꯏꯅꯤꯡ ꯆꯠꯂꯤ, ꯑꯗꯨꯒ ꯑꯩꯒꯤ ꯇꯣꯇꯦꯜ ꯃꯥꯏꯅꯤꯡ ꯉꯁꯤ ꯐꯥꯎꯕꯗ 0.004 ꯃꯥꯏꯅꯤꯡ ꯑꯣꯏꯔꯦ꯫ ꯑꯗꯨꯒ ꯑꯍꯨꯝꯁꯨꯕ ꯏꯀ꯭ꯋꯤꯞꯃꯦꯟꯇꯁꯨ ꯁꯦꯝ ꯄ꯭ꯔꯣꯁꯦꯁꯅꯤ꯫ ꯏꯊꯔꯤꯌꯝ ꯈꯪꯗꯦ, ꯏꯊꯔꯤꯌꯝ ꯀ꯭ꯂꯥꯁꯤꯛ ꯈꯪꯗꯦ, ꯑꯩꯅ ꯃꯥꯏꯟ ꯇꯧꯅꯤꯡꯕ ꯀꯣꯏꯟꯒꯤ ꯃꯃꯥꯡꯗ ꯎꯔꯤꯕ ꯕꯤꯟꯗꯨ ꯑꯁꯤꯗ ꯅꯝꯃꯒ ꯑꯁꯤꯗ 100%ꯇ ꯆꯤꯡꯉꯒ ꯑꯁꯤꯗ ꯊꯝꯃꯒ ꯂꯣꯏꯔꯦ꯫ ꯑꯍꯨꯝꯁꯨꯕ ꯏꯀ꯭ꯋꯤꯞꯃꯦꯟꯇ ꯑꯩꯒꯤ ꯏꯊꯔꯤꯌꯝꯗ ꯃꯥꯏꯅꯤꯡ ꯆꯠꯂꯤ, ꯑꯗꯨꯒ ꯏꯊꯔꯤꯌꯝꯗ ꯑꯩꯒꯤ ꯇꯣꯇꯦꯜ ꯃꯥꯏꯅꯤꯡ 0.002 ꯃꯥꯏꯅꯤꯡ ꯑꯣꯏꯔꯦ꯫ ꯐ꯭ꯔꯦꯟꯁ, ꯑꯁꯤ ꯄꯨꯝꯕ ꯐ꯭ꯔꯤꯗ ꯃꯥꯏꯅꯤꯡ ꯇꯧꯔꯤꯕꯅꯤ꯫ ꯅꯈꯣꯏꯁꯨ ꯁꯥꯏꯠ ꯑꯁꯤꯗꯒꯤ ꯅꯈꯣꯏ ꯐ꯭ꯔꯤꯗ ꯃꯥꯏꯅꯤꯡ ꯇꯧꯍꯧ꯫ ꯑꯗꯨꯒ ꯋꯤꯗ꯭ꯔꯣꯜꯒꯤ ꯃꯤꯅꯤꯃꯝ ꯑꯦꯃꯥꯎꯟ ꯃꯥꯏꯅꯤꯡ ꯇꯧꯔꯕꯩ ꯃꯇꯨꯡꯗ ꯏꯁꯥꯒꯤ ꯋꯥꯂꯦꯠꯇ ꯋꯤꯗ꯭ꯔꯣꯜ ꯂꯧꯖꯕ ꯌꯥꯏ꯫ ꯐ꯭ꯔꯦꯟꯁ, ꯑꯩꯈꯣꯏ ꯁꯥꯏꯠ ꯑꯁꯤꯗꯒꯤ ꯋꯤꯗ꯭ꯔꯣꯜ ꯂꯧꯕꯒꯤꯗꯃꯛꯇ ꯁꯤꯝꯄ꯭ꯂꯤ ꯕꯦꯂꯦꯟꯁꯀꯤ ꯑꯣꯞꯁꯟ ꯑꯁꯤꯗ ꯀ꯭ꯂꯤꯛ ꯇꯧꯅꯤ꯫ ꯑꯁꯤꯗ ꯑꯩꯒꯤ ꯑꯔꯅꯤꯡ ꯑꯁꯤꯗ ꯁꯣ ꯇꯧꯅꯤ, ꯑꯗꯨꯒ ꯗꯦꯄꯣꯖꯤꯠ ꯑꯃꯗꯤ ꯋꯤꯗ꯭ꯔꯣꯜꯒꯤ ꯑꯣꯞꯁꯟ ꯐꯪꯉꯤ꯫ ꯐ꯭ꯔꯦꯟꯁ, ꯑꯩꯈꯣꯏ ꯁꯥꯏꯠ ꯑꯁꯤꯗ ꯗꯦꯄꯣꯖꯤꯠ ꯇꯧꯒꯦ ꯍꯥꯏ ꯇꯥꯔꯒꯁꯨ ꯗꯦꯄꯣꯖꯤꯠ ꯇꯧꯖꯔꯒ ꯑꯩꯈꯣꯏ ꯍꯦꯁ ꯄꯥꯋꯔ ꯑꯩꯈꯣꯏ ꯕꯥꯏ ꯇꯧꯖꯕ ꯌꯥꯏ꯫ ꯑꯩ ꯅꯈꯣꯏ ꯃꯌꯥꯝꯗ ꯗꯦꯄꯣꯖꯤꯠꯀꯤ ꯃꯔꯝꯗ ꯍꯥꯟꯅ ꯇꯥꯛꯀꯦ꯫ ꯐ꯭ꯔꯦꯟꯁ, ꯑꯩꯈꯣꯏ ꯁꯥꯏꯠ ꯑꯁꯤꯗ ꯗꯦꯄꯣꯖꯤꯠ ꯇꯧꯕꯒꯤꯗꯃꯛꯇ ꯀꯔꯦꯟꯁꯤ ꯀꯌꯥ ꯑꯃ ꯐꯪꯉꯤ꯫ ꯑꯩꯅ ꯀꯔꯤꯒꯨꯝꯕ ꯕꯤꯠꯀꯣꯏꯟ ꯗꯦꯄꯣꯖꯤꯠ ꯇꯧꯒꯦ ꯍꯥꯏ ꯇꯥꯔꯒꯗꯤ ꯕꯤꯠꯀꯣꯏꯟꯗ ꯀ꯭ꯂꯤꯛ ꯇꯧꯅꯤ, ꯑꯗꯨꯒ ꯑꯁꯤꯗ ꯑꯩꯒꯤ ꯗꯦꯄꯣꯖꯤꯠ ꯇꯧꯒꯗꯕ ꯑꯦꯃꯥꯎꯟ ꯑꯁꯤꯗ ꯑꯦꯟꯇꯔ ꯇꯧꯅꯤ꯫ ꯐ꯭ꯔꯦꯟꯁ, ꯁꯥꯏꯠ ꯑꯁꯤꯗ ꯑꯩꯅ ꯕꯤꯠꯀꯣꯏꯟ ꯗꯦꯄꯣꯖꯤꯠ ꯇꯧꯒꯦ ꯍꯥꯏ ꯇꯥꯔꯒꯗꯤ ꯑꯂꯤꯛꯄꯗ 0.0001 BTC ꯑꯣꯏꯒꯗꯕꯅꯤ꯫ ꯑꯗꯨꯃꯛꯄꯨ ꯐ꯭ꯔꯦꯟꯁ, ꯑꯩ ꯅꯈꯣꯏ ꯃꯌꯥꯝꯗ ꯗꯦꯄꯣꯖꯤꯠ ꯇꯧꯕꯒꯤꯗꯃꯛꯇ ꯔꯤꯀꯃꯦꯟ ꯇꯧꯔꯣꯏ꯫ ꯑꯩꯒꯤ ꯗꯦꯄꯣꯖꯤꯠ ꯀꯟꯐꯔꯝ ꯑꯣꯏꯕꯒ ꯑꯣꯇꯣꯃꯦꯇꯤꯛ ꯗꯦꯄꯣꯖꯤꯠ ꯇꯧꯈꯤꯕ ꯑꯦꯃꯥꯎꯟ ꯑꯁꯤꯗ ꯁꯣ ꯇꯧꯅꯤ꯫ ꯑꯗꯨꯒ ꯐ꯭ꯔꯦꯟꯁ, ꯁꯥꯏꯠ ꯑꯁꯤꯗꯒꯤ ꯑꯩꯈꯣꯏ ꯋꯤꯗ꯭ꯔꯣꯜ ꯂꯧꯒꯦ ꯍꯥꯏ ꯇꯥꯔꯒꯗꯤ ꯋꯤꯗ꯭ꯔꯣꯜꯒꯤ ꯑꯣꯞꯁꯟ ꯑꯁꯤꯗ ꯀ꯭ꯂꯤꯛ ꯇꯧꯅꯤ, ꯑꯗꯨꯒ ꯕꯤꯠꯀꯣꯏꯟ ꯈꯪꯗꯦ, ꯕꯤꯠꯀꯣꯏꯟ ꯀꯦꯁ ꯈꯪꯗꯦ, ꯂꯥꯏꯠꯀꯣꯏꯟ ꯈꯪꯗꯦ, ꯇꯣꯉꯥꯟ ꯇꯣꯉꯥꯟꯕ ꯀꯣꯏꯟꯒꯤ ꯇꯣꯉꯥꯟ ꯇꯣꯉꯥꯟꯕ ꯂꯤꯃꯤꯠ ꯂꯩ꯫ ꯑꯩꯅ ꯀꯔꯤꯒꯨꯝꯕ ꯕꯤꯠꯀꯣꯏꯟ ꯀꯦꯁ ꯋꯤꯗ꯭ꯔꯣꯜ ꯂꯧꯒꯦ ꯍꯥꯏ ꯇꯥꯔꯒꯗꯤ ꯑꯂꯤꯛꯄꯗ ꯑꯦꯃꯥꯎꯟ 0.01 ꯑꯣꯏꯒꯗꯕꯅꯤ꯫ ꯑꯗꯨꯒ ꯑꯩꯅ ꯀꯔꯤꯒꯨꯝꯕ ꯂꯥꯏꯠꯀꯣꯏꯟ ꯋꯤꯗ꯭ꯔꯣꯜ ꯂꯧꯒꯦ ꯍꯥꯏ ꯇꯥꯔꯒꯗꯤ ꯑꯂꯤꯛꯄꯗ 0.1 LTC ꯑꯣꯏꯒꯗꯕꯅꯤ꯫ ꯑꯩꯅ ꯀꯔꯤꯒꯨꯝꯕ ꯏꯊꯔꯤꯌꯝ ꯋꯤꯗ꯭ꯔꯣꯜ ꯂꯧꯒꯦ ꯍꯥꯏ ꯇꯥꯔꯒꯗꯤ 0.08 ꯏꯊꯔꯤꯌꯝ ꯑꯣꯏꯒꯗꯕꯅꯤ꯫ ꯐ꯭ꯔꯦꯟꯁ, ꯑꯩ ꯍꯧꯖꯤꯛ ꯋꯤꯗ꯭ꯔꯣꯜ ꯂꯧꯕꯒꯤꯗꯃꯛꯇ ꯑꯩ ꯂꯤꯃꯤꯠ ꯌꯧꯗ꯭ꯔꯤ, ꯑꯗꯨꯅ ꯑꯩ ꯍꯧꯖꯤꯛ ꯋꯤꯗ꯭ꯔꯣꯜ ꯂꯧꯕ ꯌꯥꯈꯤꯔꯣꯏ꯫ ꯑꯩꯒꯤ ꯂꯤꯃꯤꯠ ꯌꯧꯔꯦ ꯍꯥꯏ ꯇꯥꯔꯒꯗꯤ ꯑꯩ ꯑꯁꯤꯗ ꯁꯤꯝꯄ꯭ꯂꯤ ꯑꯦꯃꯥꯎꯟ ꯑꯦꯟꯇꯔ ꯇꯧꯅꯤ, ꯑꯗꯨꯒ ꯑꯁꯤꯗ ꯃꯈꯥꯗ ꯋꯥꯂꯦꯠ ꯑꯦꯗ꯭ꯔꯦꯁ ꯑꯁꯤꯗ ꯑꯦꯟꯇꯔ ꯇꯧꯅꯤ, ꯑꯗꯨꯒ ꯑꯩ ꯁꯤꯝꯄ꯭ꯂꯤ ꯋꯤꯗ꯭ꯔꯣ ꯐꯟ ꯑꯁꯤꯗ ꯀ꯭ꯂꯤꯛ ꯇꯧꯅꯤ꯫ ꯑꯩꯒꯤ ꯐꯟ ꯑꯣꯇꯣꯃꯦꯇꯤꯛ ꯑꯩꯒꯤ ꯋꯥꯂꯦꯠꯇ ꯇ꯭ꯔꯥꯟꯁꯐꯔ ꯑꯣꯏꯅꯤ꯫ ꯑꯗꯨꯒ ꯃꯊꯪꯗ ꯕꯥꯏ ꯄꯥꯋꯔꯒꯤ ꯑꯣꯞꯁꯟ ꯑꯃ ꯐꯪꯉꯤ꯫ ꯐ꯭ꯔꯦꯟꯁ, ꯑꯁꯤꯗ ꯑꯩꯈꯣꯏ ꯍꯦꯁ ꯄꯥꯋꯔ ꯕꯥꯏ ꯇꯧꯖꯕ ꯌꯥꯏ꯫ ꯐ꯭ꯔꯦꯟꯁ, ꯑꯩꯈꯣꯏꯅ ꯗꯦꯄꯣꯖꯤꯠ ꯇꯧꯖꯈꯤꯕ ꯑꯦꯃꯥꯎꯟ ꯑꯗꯨꯒꯤ ꯑꯩꯈꯣꯏ ꯍꯦꯁ ꯄꯥꯋꯔ ꯕꯥꯏ ꯇꯧꯖꯕ ꯌꯥꯏ꯫ ꯃꯊꯪꯗ ꯄꯥꯔꯠꯅꯔꯁ꯫ ꯐ꯭ꯔꯦꯟꯁ, ꯑꯩ ꯃꯃꯥꯡꯗꯁꯨ ꯍꯥꯏꯈ꯭ꯔꯕꯅꯤ, ꯁꯥꯏꯠ ꯑꯁꯤꯒꯤ ꯄꯥꯔꯠꯅꯔꯁ ꯄ꯭ꯔꯣꯒ꯭ꯔꯥꯝꯗ ꯑꯩꯈꯣꯏ ꯔꯤꯐꯔꯦꯜꯒꯤ ꯂꯦꯚꯦꯜ ꯑꯍꯨꯝꯒꯤ ꯏꯟꯀꯝꯒꯤ ꯕꯦꯅꯤꯐꯤꯠ ꯐꯪꯒꯅꯤ꯫ ꯑꯁꯤꯗ ꯎꯔꯤꯕ ꯂꯤꯡꯛ ꯑꯁꯤ ꯅꯈꯣꯏꯒꯤ ꯔꯤꯐꯔꯦꯜꯒꯤ ꯂꯤꯡꯛꯅꯤ꯫ ꯅꯈꯣꯏ ꯂꯤꯡꯛ ꯑꯁꯤ ꯃꯔꯨꯞ ꯃꯄꯥꯡꯁꯤꯡꯗ ꯁꯦꯌꯔ ꯇꯧ꯫ ꯅꯪꯒꯤ ꯔꯤꯐꯔꯦꯜꯗꯒꯤ ꯁꯥꯏꯠ ꯑꯁꯤꯗ ꯅꯪꯒꯤ ꯃꯔꯨꯞ ꯃꯄꯥꯡꯁꯤꯡꯅ ꯖꯣꯏꯟ ꯑꯣꯏꯔꯒꯗꯤ ꯔꯤꯐꯔꯦꯜꯒꯤ ꯂꯦꯚꯦꯜ ꯑꯍꯨꯝꯒꯤ ꯏꯟꯀꯝꯁꯨ ꯐꯪꯒꯅꯤ꯫ ꯐ꯭ꯔꯦꯟꯁ, ꯍꯟꯅ ꯑꯃꯨꯛꯀ ꯍꯥꯏꯔꯤꯕꯁꯤꯅꯤ, ꯑꯩ ꯅꯈꯣꯏ ꯃꯌꯥꯝꯗ ꯗꯦꯄꯣꯖꯤꯠ ꯇꯧ ꯍꯥꯏꯗꯨꯅ ꯔꯤꯀꯃꯦꯟ ꯇꯧꯔꯣꯏ꯫ ꯑꯩꯈꯣꯏ ꯁꯥꯏꯠ ꯑꯁꯤꯗ ꯗꯦꯄꯣꯖꯤꯠ ꯇꯧꯗ꯭ꯔꯕꯁꯨ ꯐ꯭ꯔꯤꯗ ꯐꯪꯉꯤꯕ ꯍꯦꯁ ꯄꯥꯋꯔ ꯑꯁꯤꯅ ꯃꯥꯏꯅꯤꯡ ꯇꯧꯖꯕ ꯌꯥꯏ꯫ ꯐ꯭ꯔꯦꯟꯁ, ꯅꯈꯣꯏ ꯁꯥꯏꯠ ꯑꯁꯤꯗ ꯏꯟꯚꯦꯁꯠꯃꯦꯟ ꯇꯧꯒꯗꯕꯁꯨ ꯅꯠꯇꯦ, ꯑꯗꯨꯒ ꯅꯨꯃꯤꯠ ꯆꯨꯞꯄ ꯁꯥꯏꯠ ꯑꯁꯤꯗ ꯋꯥꯔꯛ ꯇꯧꯒꯗꯕꯁꯨ ꯅꯠꯇꯦ꯫ ꯅꯈꯣꯏꯅ ꯁꯥꯏꯠ ꯑꯁꯤꯗ ꯃꯥꯏꯅꯤꯡ ꯁ꯭ꯇꯥꯔꯠ ꯇꯧꯔꯕꯩ ꯃꯇꯨꯡꯗ ꯁꯥꯏꯠ ꯑꯁꯤꯗꯒꯤ ꯅꯈꯣꯏ ꯂꯣꯒ ꯑꯥꯎꯠ ꯇꯧꯔꯕꯁꯨ ꯑꯣꯇꯣꯃꯦꯇꯤꯛ ꯅꯈꯣꯏꯒꯤ ꯃꯥꯏꯅꯤꯡ ꯆꯠꯀꯅꯤ꯫ ꯅꯈꯣꯏ ꯅꯨꯃꯤꯠ ꯆꯨꯞꯄ ꯁꯥꯏꯠ ꯑꯁꯤꯗ ꯂꯣꯒ ꯏꯟ ꯇꯧꯗꯨꯅ ꯂꯩꯒꯗꯕ ꯅꯠꯇꯦ꯫ ꯍꯥꯏꯕꯗꯤ ꯅꯣꯡ ꯐꯥꯗꯣꯛ ꯅꯈꯣꯏ ꯁꯥꯏꯠ ꯑꯁꯤꯗ ꯂꯣꯒ ꯏꯟ ꯇꯧꯔꯒ ꯅꯈꯣꯏꯒꯤ ꯃꯥꯏꯅꯤꯡꯒꯤ ꯁ꯭ꯇꯦꯇꯁ ꯆꯦꯛ ꯇꯧꯔꯒ ꯂꯣꯏꯔꯦ꯫ ꯑꯗꯨꯅ ꯅꯈꯣꯏꯁꯨ ꯐ꯭ꯔꯤꯗ ꯁꯥꯏꯠ ꯑꯁꯤꯗꯒꯤ ꯀꯣꯏꯟ ꯃꯥꯏꯟ ꯇꯧꯍꯧ, ꯑꯗꯨꯒ ꯁꯥꯏꯠ ꯑꯁꯤꯗꯒꯤ ꯕꯦꯅꯤꯐꯤꯠ ꯂꯧꯍꯧ꯫ ꯉꯁꯤꯒꯤ ꯚꯤꯗꯤꯑꯣ ꯑꯁꯤꯗ ꯏꯆꯤꯟ ꯏꯅꯥꯎꯁꯤꯡꯒꯤ ꯀ꯭ꯋꯦꯁꯆꯟ ꯀ꯭ꯋꯥꯔꯤ ꯂꯩ ꯇꯥꯔꯒꯗꯤ ꯀꯣꯃꯦꯟ ꯁꯦꯛꯁꯟꯗ ꯀꯣꯃꯦꯟ ꯇꯧꯗꯨꯅ ꯍꯥꯏꯕꯤꯔꯛꯎ, ꯑꯗꯨꯒ ꯃꯌꯥꯝꯅ ꯚꯤꯗꯤꯑꯣ ꯑꯁꯤꯕꯨ ꯂꯥꯏꯛ ꯇꯧꯗꯨꯅ ꯁꯄꯣꯔꯠ ꯇꯧꯔꯣ꯫ ꯏꯆꯤꯟ ꯏꯅꯥꯎꯁꯤꯡꯅ ꯀ꯭ꯔꯤꯞꯇꯣꯗꯒꯤ ꯏꯟꯀꯝ ꯂꯧꯒꯦ ꯍꯥꯏ ꯇꯥꯔꯒꯗꯤ ꯃꯅꯤꯄꯨꯔꯤ ꯒ꯭ꯌꯥꯟ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯅꯨ, ꯑꯗꯨꯒ ꯃꯔꯨꯞ ꯃꯄꯥꯡꯁꯤꯡꯗ ꯁꯦꯌꯔ ꯇꯧ꯫ Thanks for watching. Bye. Jai Hind, Jai Bharat.